ꯂꯦꯡꯁꯤꯟꯕꯤꯔꯤꯕ, ꯂꯦꯡꯁꯤꯟꯕꯤꯔꯤꯕꯤ ꯑꯃꯗꯤ ꯔꯤꯁꯣꯔꯁ ꯄꯔꯁꯟꯒꯤ ꯐꯝꯐꯝ ꯃꯥꯡꯗ ꯂꯦꯡꯁꯤꯟꯕꯤꯔꯤꯕꯁꯤꯡꯅ ꯂꯩꯈꯤꯗ꯭ꯔꯕ ꯏꯃꯥꯁꯤꯡꯒꯤ ꯃꯐꯝꯗ ꯂꯩ ꯀꯠꯄꯤꯔꯤꯕꯒꯤꯗꯃꯛꯇ ꯅꯣꯂꯨꯛꯅ ꯍꯪꯒꯠꯆꯔꯤ꯫ ꯂꯣꯏꯅꯅ ꯉꯁꯤꯒꯤ ꯊꯧꯔꯝꯁꯤꯕꯨ ꯁꯔꯨꯛ ꯌꯥꯕ ꯂꯥꯛꯄꯤꯔꯤꯕ ꯏꯀꯥꯏ ꯈꯨꯝꯅꯖꯔꯕ ꯈꯨꯝꯅꯖꯔꯤꯕ ꯄꯨꯝꯅꯃꯛꯅꯁꯨ ꯂꯩ ꯀꯠꯄꯤꯅꯅꯕ ꯅꯣꯂꯨꯛꯅ ꯍꯪꯒꯠꯆꯔꯤ꯫ ꯌꯥꯎꯁꯟꯅꯗꯕ ꯌꯥꯝ ꯀꯨꯏꯈꯔꯦ꯫ ꯏꯀꯥꯏ ꯈꯨꯝꯅꯖꯔꯤꯕ ꯈꯨꯝꯅꯖꯔꯤꯕꯤ ꯄ꯭ꯔꯁꯤꯗꯦꯟꯠ, ꯃꯦꯝꯕꯔꯁꯤꯡ ꯑꯃꯗꯤ ꯔꯤꯁꯣꯔꯁ ꯄꯔꯁꯟꯅ ꯂꯩꯈꯤꯗ꯭ꯔꯕ ꯏꯃꯥ ꯑꯕꯨꯡꯒꯤ ꯃꯐꯝꯗ ꯂꯩ ꯀꯠꯄꯤꯕꯒ ꯂꯣꯏꯅꯅ ꯉꯁꯤꯒꯤ ꯊꯧꯔꯝꯁꯤꯗ ꯁꯔꯨꯛ ꯌꯥꯕꯤꯔꯤꯕꯤ ꯖꯨꯂꯥꯏꯒꯤ ꯇꯥꯡ 15, ꯁꯣꯛ 2004ꯒꯤ ꯀꯪꯂꯥꯒꯤ ꯅꯨꯡꯊꯛ ꯁꯪꯕ ꯁꯅꯥꯊꯣꯡꯗ ꯑꯀꯟꯕ ꯄ꯭ꯔꯣꯇꯦꯁ ꯆꯪꯁꯤꯟꯕꯤꯈꯤꯕꯤ ꯏꯃꯥ ꯇꯔꯥꯒꯅꯤꯊꯣꯏꯅꯁꯨ ꯉꯁꯤ ꯂꯩ ꯀꯠꯄꯁꯤ ꯁꯔꯨꯛ ꯌꯥꯕꯤꯌꯨ ꯑꯃꯗꯤ ꯂꯦꯡꯁꯤꯟꯕꯤꯔꯤꯕ ꯂꯦꯡꯁꯤꯟꯕꯤꯔꯤꯕꯤ ꯈꯨꯗꯤꯡꯃꯛꯅꯁꯨ ꯂꯩ ꯀꯠꯄꯤꯅꯕꯒꯤꯗꯃꯛꯇ ꯅꯣꯂꯨꯛꯅ ꯍꯪꯒꯠꯆꯔꯤ꯫ ꯏꯀꯥꯏ ꯈꯨꯝꯅꯖꯔꯕ ꯈꯨꯝꯅꯖꯔꯤꯕꯤ ꯉꯁꯤꯒꯤ ꯄ꯭ꯔꯁꯤꯗꯦꯟꯠ, ꯃꯦꯝꯕꯔ ꯑꯃꯗꯤ ꯔꯤꯁꯣꯔꯁ ꯄꯥꯔꯁꯟꯁꯤꯡꯅ ꯂꯩ ꯀꯠꯄꯤꯈ꯭ꯔꯕ ꯑꯃꯗꯤ ꯏꯃꯥ ꯇꯔꯥꯒꯅꯤꯊꯣꯏꯅ ꯂꯩ ꯀꯠꯄꯤꯈ꯭ꯔꯕꯒꯤ ꯇꯨꯡꯗ ꯉꯁꯤꯒꯤ ꯊꯧꯔꯝ ꯑꯁꯤ ꯑꯩꯈꯣꯏ ꯈꯤꯇꯪ ꯁꯥꯕꯅ ꯃꯔꯝ ꯑꯣꯏꯔꯀꯥꯟꯗ ꯃꯈꯥ ꯑꯗꯨꯝ ꯆꯠꯊꯖꯅꯕꯒꯤꯗꯃꯛꯇ ꯂꯩ ꯀꯠꯅ ꯀꯠꯅ ꯄꯨꯝꯅꯃꯛꯀꯤ ꯃꯐꯝꯗ ꯍꯪꯒꯠꯆꯔꯤ꯫ ꯄꯨꯝꯅꯃꯛꯅ ꯑꯌꯥꯕ ꯄꯤꯕꯤꯗꯨꯅ ꯅꯣꯂꯨꯛꯆꯔꯤ꯫ ꯍꯧꯈꯤꯕ ꯖꯨꯂꯥꯏꯒꯤ ꯇꯥꯡ 15, ꯏꯪ 2004, ꯏꯔꯝꯗꯝ ꯃꯅꯤꯄꯨꯔꯒꯤ ꯑꯩꯈꯣꯏꯒꯤ ꯂꯝꯗꯝꯁꯤꯒꯤ ꯁꯅꯨꯔꯥꯁꯤꯡꯒꯤ ꯃꯔꯛꯇꯒꯤ ꯊꯥꯡꯒꯝ ꯁꯅꯨ ꯃꯣꯅꯣꯔꯃꯥ ꯍꯧꯈꯤꯕ ꯁꯣꯛ 2004ꯒꯤ ꯖꯨꯂꯥꯏꯒꯤ ꯇꯥꯡ 10 ꯑꯃꯗꯤ ꯇꯥꯡ 11ꯒꯤ ꯂꯣꯟꯅꯕ ꯑꯍꯤꯡꯗ ꯑꯁꯥꯝ ꯔꯥꯏꯐꯜꯅ ꯕꯥꯃꯣꯟꯀꯝꯄꯨꯏꯗ ꯀꯣꯄꯤ ꯃꯐꯝꯁꯤꯗ ꯃꯍꯥꯛꯀꯤ ꯃꯌꯨꯝꯃꯛꯇꯗ ꯐꯥꯔꯕ ꯃꯇꯨꯡꯗ ꯅꯨꯄꯤ ꯑꯣꯏꯕꯤꯒꯤ ꯏꯖꯠ ꯇꯦꯝꯁꯤꯡꯅꯗꯨꯅ ꯑꯃꯗꯤ ꯃꯐꯝ ꯃꯁꯥꯒꯤ ꯇꯣꯉꯥꯟ ꯇꯣꯉꯥꯟꯕ ꯃꯐꯝ ꯀꯌꯥꯗ ꯐꯤ ꯊꯣꯡꯗꯅ ꯅꯣꯡꯃꯩꯅ ꯀꯥꯞꯇꯨꯅ ꯍꯥꯠꯇꯣꯛꯂꯀꯥꯟꯗ ꯃꯐꯝꯗꯨꯒꯤ ꯑꯅꯛꯄ ꯖꯒꯥꯗ ꯍꯨꯟꯗꯣꯛꯄꯤꯔꯝꯂꯤꯕꯤ ꯑꯗꯨꯒꯨꯝꯂꯕ ꯃꯣꯅꯣꯔꯃꯥꯒꯤ ꯁꯛꯇꯝ ꯑꯗꯨꯕꯨ ꯏꯔꯝꯗꯝꯁꯤꯒꯤ ꯆꯅꯨꯔꯥꯁꯤꯡꯕꯨ ꯄꯣꯛꯄꯤꯔꯤꯕꯤ ꯏꯃꯥꯁꯤꯡꯅ ꯎꯔꯨꯕ ꯃꯇꯝꯗ ꯏꯃꯥꯁꯤꯡꯒꯤ ꯊꯃꯣꯏꯗ ꯊꯃꯣꯏ ꯀꯥꯏꯈꯤꯕ ꯑꯃꯗꯤ ꯏꯃꯥꯁꯤꯡꯗ ꯑꯁꯨꯛꯀꯤ ꯃꯇꯤꯛ ꯂꯝꯗꯝꯁꯤꯗ ꯑꯃꯗꯤ ꯄ꯭ꯔꯤꯊꯤꯕꯤꯗ ꯊꯣꯛꯈꯤꯕ ꯊꯧꯗꯣꯛ ꯑꯗꯨꯒꯨꯝꯂꯕ ꯃꯍꯥꯛꯀꯤ ꯇꯝꯊꯤꯕ ꯃꯤꯍꯥꯠ ꯑꯗꯨꯕꯨ ꯏꯃꯥꯁꯤꯡꯅ ꯏꯟꯗꯤꯌꯥꯟ ꯑꯥꯔꯃꯤꯒꯤ ꯃꯥꯌꯣꯛꯇ ꯑꯩꯈꯣꯏꯕꯨꯁꯨ ꯃꯣꯅꯣꯔꯃꯥꯗ ꯆꯠꯊꯈꯤꯕ ꯑꯗꯨꯒꯨꯝꯅ ꯑꯩꯈꯣꯏꯕꯨꯁꯨ ꯔꯦꯞ ꯇꯧꯕꯤꯔꯣ ꯑꯃꯗꯤ ꯑꯩꯈꯣꯏꯕꯨꯁꯨ ꯍꯥꯠꯇꯣꯛꯄꯤꯔꯣ ꯍꯥꯏꯗꯨꯅ ꯑꯩꯈꯣꯏꯒꯤ ꯁꯦꯡꯂꯕ ꯀꯪꯂꯥ ꯂꯝꯗꯝꯁꯤꯗ ꯏꯄꯥ ꯏꯄꯨꯒꯤ ꯍꯥꯛꯇꯛꯇꯒꯤ ꯀꯣꯅꯨꯡ ꯑꯣꯏꯅ ꯂꯩꯔꯛꯂꯕ ꯀꯪꯂꯥꯒꯤ ꯁꯅꯥꯊꯣꯡꯒꯤ ꯅꯣꯡꯆꯨꯞ ꯊꯪꯕ ꯒꯦꯠ ꯑꯁꯤꯗ ꯑꯀꯟꯕ ꯄ꯭ꯔꯣꯇꯦꯁ ꯐꯤ ꯊꯣꯡꯗꯅ ꯏꯃꯥ 12ꯅ ꯆꯪꯁꯤꯟꯕꯤꯈꯤ꯫ ꯆꯪꯁꯤꯟꯕꯤꯈꯤꯕ ꯏꯃꯥ 12 ꯑꯗꯨꯒꯤ ꯃꯅꯨꯡꯗ ꯑꯩꯈꯣꯏꯒꯤ ꯏꯃꯥꯁꯤꯡꯒꯤ ꯃꯔꯛꯇꯒꯤ ꯏꯃꯥ ꯑꯍꯨꯝ ꯑꯃꯗꯤ ꯑꯩꯈꯣꯏ ꯇꯤꯟꯕꯤꯔꯤꯕ ꯈꯨꯗꯤꯡꯃꯛ ꯑꯃꯗꯤ ꯇꯥꯏꯕꯪꯄꯥꯟꯗꯒꯤ ꯑꯩꯈꯣꯏ ꯈꯨꯗꯤꯡꯃꯛꯄꯨ ꯊꯥꯗꯣꯛꯇꯨꯅ ꯃꯄꯨꯒꯤ ꯂꯩꯀꯣꯜꯗ ꯇꯤꯟꯈꯔꯦ꯫ ꯍꯧꯖꯤꯛ ꯍꯧꯖꯤꯛ ꯑꯗꯨꯒꯨꯝꯂꯕ ꯊꯧꯗꯣꯛ ꯑꯗꯨꯗ ꯁꯔꯨꯛ ꯌꯥꯕꯤꯔꯤꯕꯤ ꯏꯃꯥ 12ꯒꯤ ꯃꯐꯝꯗ ꯑꯃꯗꯤ ꯂꯩꯈꯤꯗ꯭ꯔꯕ ꯏꯃꯥ ꯑꯍꯨꯝꯒꯤ ꯏꯃꯨꯡ ꯃꯅꯨꯡꯒꯤ ꯃꯐꯝꯗ ꯏꯀꯥꯏ ꯈꯨꯝꯅꯕ ꯎꯠꯆꯕꯒꯤ ꯇꯥꯟꯖꯥ ꯑꯗꯨ ꯂꯧꯃꯤꯟꯅꯅꯕꯒꯤꯗꯃꯛꯇ ꯄꯨꯝꯅꯃꯛꯀꯤ ꯃꯐꯝꯗ ꯍꯪꯒꯠꯆꯔꯤ꯫ ꯏꯀꯥꯏ ꯈꯨꯝꯅꯕ ꯂꯧꯕꯒꯤ ꯇꯥꯟꯖꯥ ꯑꯗꯨ ꯂꯧꯃꯤꯟꯅꯔꯁꯤ ꯍꯥꯏꯅ ꯍꯪꯒꯠꯆꯔꯤ꯫ ꯂꯦꯡꯁꯤꯟꯕꯤꯔꯤꯕ, ꯂꯦꯡꯁꯤꯟꯕꯤꯔꯤꯕꯤ ꯈꯨꯗꯤꯡꯃꯛꯀꯤ ꯃꯐꯝꯗ ꯏꯀꯥꯏ ꯈꯨꯝꯅꯖꯕꯒ ꯂꯣꯏꯅꯅ ꯖꯨꯂꯥꯏꯒꯤ ꯇꯥꯡ 15, ꯏꯪ 2004, ꯅꯣꯡꯆꯨꯞ ꯊꯪꯕ ꯀꯪꯂꯥꯒꯤ ꯁꯅꯥꯊꯣꯡꯗ ꯐꯤ ꯊꯨꯡꯗꯅ ꯑꯀꯟꯕ ꯄ꯭ꯔꯣꯇꯦꯁ ꯆꯪꯁꯤꯟꯕꯤꯈꯤꯕꯤ ꯏꯃꯥꯁꯤꯡꯒꯤ ꯃꯅꯨꯡꯗ ꯄꯨꯝꯅꯃꯛꯇꯒꯤ ꯑꯍꯜ ꯑꯣꯏꯔꯕꯤ ꯏꯃꯥ, ꯏꯀꯥꯏ ꯈꯨꯝꯅꯖꯔꯤꯕꯤ ꯃꯌꯥꯝꯅ ꯏꯃꯥ ꯊꯧꯁꯣꯝ ꯑꯣꯡꯕꯤ ꯔꯃꯅꯤ ꯂꯩꯃ, ꯏꯃꯥ ꯔꯃꯅꯤ ꯍꯥꯏꯅ ꯈꯪꯅꯕꯤ ꯏꯃꯥ ꯑꯁꯤ ꯃꯤꯌꯥꯝꯅ ꯏꯃꯥ ꯔꯃꯅꯤ ꯍꯥꯏꯅ ꯁꯛꯈꯪꯅꯕꯤꯈꯤ꯫ ꯏꯃꯥ ꯑꯁꯤ ꯏꯪ 1930ꯒꯤ ꯏꯉꯦꯟꯒꯤ 12ꯅꯤ ꯄꯥꯟꯕ ꯅꯣꯡꯃꯥꯏꯖꯤꯡ ꯅꯨꯃꯤꯠꯇ ꯂꯣꯛꯂꯥꯎꯕꯨꯡꯗ ꯉꯥꯊꯦꯝ ꯕꯥꯕꯨ ꯁꯤꯡꯍ ꯑꯃꯗꯤ ꯍꯨꯔꯦꯝꯕꯝ ꯆꯥꯎꯕꯤ ꯌꯥꯏꯃ ꯗꯦꯕꯤ ꯑꯅꯤꯒꯤ ꯃꯆꯥ ꯅꯤꯉꯣꯜ ꯑꯣꯏꯅ ꯇꯥꯏꯕꯪꯗ ꯈꯣꯡꯗꯥꯔꯛꯈꯤ꯫ ꯁꯤꯡꯖꯃꯩ ꯊꯣꯉꯥꯝ ꯂꯩꯀꯥꯏꯗ ꯂꯩꯕ ꯏꯃꯥ ꯑꯁꯤꯒꯤ ꯑꯄꯣꯛꯄꯤꯒꯤ ꯌꯨꯝꯗ ꯆꯥꯎꯔꯛꯈꯤꯕ ꯏꯃꯥꯅꯤ꯫ ꯑꯉꯥꯡ ꯑꯣꯏꯔꯤꯉꯩꯗ ꯀ꯭ꯂꯥꯁ 2 ꯐꯥꯎꯕ ꯇꯝꯃꯛꯈꯤ꯫ ꯇꯨꯡꯗ ꯃꯅꯤꯄꯨꯔꯗ ꯖꯄꯥꯟ ꯂꯥꯟ ꯍꯥꯏꯅ ꯈꯪꯅꯕ ꯑꯅꯤꯁꯨꯕ ꯄ꯭ꯔꯤꯊꯤꯕꯤꯒꯤ ꯂꯥꯟꯖꯥꯎ ꯃꯅꯤꯄꯨꯔꯗ ꯌꯧꯔꯛꯈꯤꯕꯗꯒꯤ ꯃꯈꯥ ꯂꯥꯏꯔꯤꯛ ꯇꯝꯊꯕ ꯉꯝꯈꯤꯗꯦ꯫ ꯑꯉꯥꯡ ꯑꯣꯏꯔꯤꯉꯩꯗꯒꯤ ꯍꯧꯅ ꯏꯃꯥ ꯑꯁꯤ ꯖꯒꯣꯏ ꯏꯁꯩꯗ ꯊꯋꯥꯏ ꯌꯥꯎꯔꯛꯈꯤ꯫ ꯏꯪ ꯁꯣꯛ 1992ꯗꯒꯤ ꯂꯩꯀꯥꯏꯗ ꯅꯤꯁꯥ ꯆꯥꯕ ꯊꯤꯡꯕꯒꯤ ꯈꯣꯡꯖꯪ ꯆꯪꯁꯤꯟꯗꯨꯅ ꯅꯤꯁꯥ ꯕꯟ ꯍꯥꯏꯗꯨꯅ ꯅꯤꯁꯥꯗꯒꯤ ꯉꯥꯛꯊꯣꯛꯅꯅꯕ ꯍꯣꯠꯅꯕꯗ ꯑꯀꯟꯕ ꯊꯧꯗꯥꯡ ꯂꯧꯕꯤꯔꯛꯈꯤꯕꯤ ꯏꯃꯥꯅꯤ꯫ ꯏꯃꯥꯁꯦ All Manipur Social Reformation and Development ꯁꯃꯥꯖ, ꯅꯨꯄꯤ ꯁꯃꯥꯖ ꯑꯍꯥꯟꯕ ꯁꯦꯝꯂꯛꯄꯗ ꯌꯥꯎꯔꯛꯈꯤꯕꯤ ꯏꯃꯥꯅꯤ꯫ ꯁꯣꯛ 1980 ꯗꯤꯁꯦꯝꯕꯔꯒꯤ ꯇꯥꯡ 29ꯗ ꯃꯩꯔꯥ ꯄꯥꯏꯕꯤ ꯍꯧꯗꯣꯛꯈꯤꯕ ꯑꯗꯨꯗ ꯏꯃꯥ ꯔꯃꯅꯤ ꯏꯔꯝꯗꯝ ꯑꯁꯤꯒꯤ ꯑꯆꯧꯕ ꯊꯧꯗꯥꯡ ꯀꯌꯥ ꯌꯥꯗꯨꯅ ꯑꯁꯤꯒꯨꯝꯂꯕ ꯃꯩꯔꯥ ꯄꯥꯏꯕꯤ ꯍꯧꯗꯣꯛꯈꯤꯕ ꯑꯁꯤꯗ ꯁꯔꯨꯛ ꯌꯥꯕꯤꯈꯤꯕꯤ ꯏꯃꯥꯅꯤ꯫ ꯏꯃꯥ ꯑꯁꯤ ꯍꯧꯖꯤꯛ ꯍꯧꯖꯤꯛꯁꯨ ꯑꯩꯈꯣꯏꯒꯤ ꯏꯔꯝꯗꯝ ꯃꯅꯤꯄꯨꯔꯒꯤꯗꯃꯛꯇ ꯇꯣꯉꯥꯟ ꯇꯣꯉꯥꯟꯕ ꯏꯁꯨ ꯀꯌꯥꯗ ꯑꯃꯗꯤ ꯂꯝꯗꯝꯁꯤꯒꯤ ꯅꯨꯄꯤꯗ ꯂꯝꯕꯤꯗ ꯐꯪꯂꯤꯕ ꯆꯩꯊꯦꯡ ꯀꯌꯥꯗ ꯏꯔꯝꯗꯝꯁꯤꯒꯤ ꯇꯣꯉꯥꯟ ꯇꯣꯉꯥꯟꯕ ꯊꯦꯡꯅꯔꯤꯕ ꯊꯧꯗꯣꯛ ꯋꯥꯊꯣꯛ ꯀꯌꯥꯗ ꯍꯟꯕ ꯂꯩꯇꯅ ꯅꯤꯁꯥꯒꯤ ꯃꯥꯌꯣꯛꯇ ꯑꯃꯗꯤ ꯂꯝꯗꯝꯁꯤꯒꯤ ꯅꯨꯄꯤ ꯑꯣꯏꯕꯤꯒꯤ ꯏꯖꯠꯀꯤ ꯈꯣꯡꯒꯣꯏꯅꯔꯛꯄꯒꯤ ꯈꯨꯗꯤꯡꯃꯛꯀꯤ ꯃꯥꯌꯣꯛꯇ ꯍꯟꯕ ꯂꯩꯇꯅ ꯆꯪꯁꯤꯜꯂꯛꯂꯤꯕ ꯏꯃꯥꯅꯤ꯫ ꯍꯧꯖꯤꯛ ꯍꯧꯖꯤꯛꯁꯨ ꯆꯪꯁꯤꯜꯂꯤ꯫ ꯏꯃꯥ ꯑꯁꯤ ꯆꯍꯤ ꯉꯁꯤꯗꯤ 92 ꯁꯨꯔꯦ꯫ ꯑꯍꯜ ꯑꯣꯏꯔꯕꯤ ꯏꯃꯥ ꯑꯁꯤ ꯍꯧꯖꯤꯛ ꯍꯧꯖꯤꯛ All Manipur Social Reformation and Development ꯁꯃꯥꯖꯀꯤ president ꯑꯣꯏꯅ ꯊꯧ ꯄꯨꯕꯤꯔꯤ꯫ ꯏꯀꯥꯏ ꯈꯨꯝꯅꯖꯔꯤ ꯏꯃꯥ ꯏꯕꯦꯝꯃ, ꯉꯁꯤꯒꯤ ꯗꯥꯏꯁꯇ ꯂꯦꯡꯈꯠꯄꯤꯅꯕꯒꯤꯗꯃꯛꯇ ꯅꯣꯡꯂꯨꯛꯅ ꯀꯧꯈꯠꯆꯔꯤ꯫ ꯂꯦꯡꯈꯠꯄꯤꯔꯁꯤ ꯏꯃꯥ ꯏꯕꯦꯝꯃ ꯊꯣꯛꯆꯣꯝ ꯂꯃꯅꯤ ꯂꯩꯃ, ꯂꯦꯡꯈꯠꯄꯤꯔꯛꯅꯕ ꯅꯣꯡꯂꯨꯛꯅ ꯍꯪꯖꯆꯔꯤ꯫ ꯑꯅꯤꯁꯨꯕꯗ ꯏꯀꯥꯏ ꯈꯨꯝꯅꯖꯔꯤꯕꯤ ꯏꯃꯥ ꯏꯕꯦꯝꯃ ꯀꯩꯁꯥꯝ ꯇꯔꯨꯅꯤ꯫ ꯏꯃꯥ ꯑꯁꯤ ꯆꯍꯤ 88 ꯁꯨꯔꯦ꯫ ꯏꯃꯥ ꯂꯤꯁꯅꯤꯉꯣꯜ ꯀꯩꯁꯥꯝ ꯑꯣꯡꯕꯤ ꯇꯔꯨꯅꯤ ꯂꯩꯃ ꯈꯣꯡꯍꯨꯟ ꯄꯟꯗꯤꯠ ꯂꯩꯀꯥꯏꯗ ꯂꯩꯕ ꯂꯩꯈꯤꯗ꯭ꯔꯕ ꯂꯤꯁꯝ ꯏꯕꯣꯇꯣꯟ ꯑꯃꯁꯨꯡ ꯄꯥꯉꯐꯝ ꯅꯤꯉꯣꯜ ꯑꯉꯧꯕꯤ ꯗꯦꯕꯤꯒꯤ ꯃꯆꯥꯅꯨꯄꯤꯅꯤ꯫ ꯇꯣꯞ ꯈꯣꯡꯅꯥꯡꯈꯣꯡꯗ ꯂꯩꯕ ꯂꯩꯈꯤꯗ꯭ꯔꯕ ꯀꯩꯁꯥꯝ ꯂꯂꯥꯕꯤꯒ ꯌꯨꯝꯕꯥꯟ ꯄꯨꯟꯁꯤꯗ ꯈꯣꯡꯗꯥꯃꯤꯟꯅꯗꯨꯅ ꯑꯉꯥꯡ ꯇꯔꯦꯠꯀꯤ ꯃꯃꯥ ꯑꯣꯏꯔꯤꯕꯤ ꯏꯃꯥꯅꯤ꯫ ꯏꯃꯥ ꯑꯁꯤ ꯑꯉꯥꯡ ꯑꯣꯏꯔꯤꯉꯩꯗꯒꯤ ꯍꯧꯅ ꯂꯝꯗꯝꯁꯤꯒꯤ ꯃꯤꯌꯥꯝꯒꯤꯗꯃꯛꯇ ꯊꯋꯥꯏ ꯌꯥꯎꯖꯔꯛꯈꯤ꯫ ꯏꯪ 1972ꯗ ꯇꯣꯞ ꯈꯣꯡꯅꯥꯡꯈꯣꯡ ꯗꯤꯕ꯭ꯂꯞꯃꯦꯟ ꯀꯃꯤꯇꯤ ꯁꯦꯝꯗꯨꯅ ꯅꯤꯁꯥ ꯊꯤꯡꯕꯒꯤ ꯏꯍꯧꯗ ꯑꯀꯟꯕ ꯊꯧꯗꯥꯡ ꯂꯧꯕꯤꯔꯛꯈꯤ꯫ ꯃꯇꯝꯗꯨꯗ ꯅꯨꯄꯤ ꯁꯃꯥꯖ ꯍꯥꯏꯅ ꯈꯪꯅꯕ ꯂꯨꯞ ꯑꯗꯨꯒꯤ ꯂꯨꯆꯤꯡꯕꯤ ꯏꯃꯥ ꯂꯩꯈꯤꯗ꯭ꯔꯕꯤ, ꯏꯃꯥ ꯆꯥꯎꯕꯤ, ꯏꯃꯥ ꯃꯣꯃꯣꯟ, ꯏꯃꯥ ꯏꯟꯗꯨꯒ ꯄꯨꯟꯗꯨꯅ ꯅꯤꯁꯥ ꯊꯤꯡꯕꯒꯤ ꯑꯀꯟꯕ ꯈꯣꯡꯖꯪꯗ ꯆꯪꯁꯤꯟꯕꯤꯔꯛꯈꯤꯕ ꯏꯃꯥꯅꯤ꯫ ꯇꯨꯡꯗ ꯏꯪ 1976ꯇ All Manipur Social Reformation and Development ꯁꯃꯥꯖ ꯁꯦꯝꯒꯠꯄꯗ ꯏꯃꯥ ꯇꯔꯨꯅꯤ ꯁꯔꯨꯛ ꯌꯥꯔꯛꯈꯤ꯫ ꯏꯪ ꯁꯣꯛ 1996ꯇꯒꯤ ꯁꯣꯛ 2002 ꯐꯥꯎꯕ ꯅꯨꯄꯤ ꯁꯃꯥꯖꯀꯤ ꯚꯥꯏꯁ ꯄ꯭ꯔꯁꯤꯗꯦꯟꯠ ꯑꯣꯏꯅ ꯊꯧ ꯄꯨꯔꯛꯈꯤ꯫ ꯂꯩꯕꯥꯛꯀꯤ ꯊꯧꯔꯝ ꯊꯧꯗꯥꯡ ꯀꯌꯥꯗ ꯁꯔꯨꯛ ꯌꯥꯕꯤꯔꯛꯈꯤꯕ ꯏꯃꯥꯅꯤ꯫ ꯏꯪ ꯁꯣꯛ 2002ꯗꯒꯤ All Manipur Social Reformation and Development ꯁꯃꯥꯖꯀꯤ ꯄ꯭ꯔꯁꯤꯗꯦꯟꯠ ꯑꯣꯏꯅ ꯊꯧ ꯄꯨꯔꯛꯄꯒ ꯂꯣꯏꯅꯅ ꯀꯗꯥꯒꯤ ꯄ꯭ꯔꯁꯤꯗꯦꯟꯠ ꯑꯣꯏꯅꯁꯨ ꯊꯧ ꯄꯨꯕꯤꯔꯛꯈꯤ ꯑꯃꯗꯤ ꯁꯃꯤꯂꯥ ꯇꯥꯟꯕꯂꯨ ꯁꯔꯀꯜꯒꯤꯁꯨ ꯏꯃꯥ ꯀꯟꯚꯦꯅꯔ ꯑꯣꯏꯅ ꯄꯨꯕꯤꯔꯛꯈꯤ꯫ ꯏꯃꯥ ꯍꯧꯖꯤꯛ ꯍꯧꯖꯤꯛ All Manipur Social Reformation and Development ꯁꯃꯥꯖ, ꯅꯨꯄꯤ ꯁꯃꯥꯖꯀꯤ ꯑꯦꯗꯚꯥꯏꯖꯔ ꯑꯣꯏꯅ ꯊꯧ ꯄꯨꯔꯤ꯫ ꯏꯃꯥꯒꯤ ꯆꯍꯤ 88 ꯁꯨꯔꯦ꯫ ꯏꯃꯥ ꯅꯔꯃꯅꯤꯅ ꯂꯦꯡꯈꯠꯄꯤꯕꯒꯤ ꯇꯨꯡꯗ ꯏꯀꯥꯏ ꯈꯨꯝꯅꯖꯔꯤꯕꯤ ꯏꯃꯥ ꯏꯕꯦꯝꯃ ꯏꯃꯥ ꯀꯩꯁꯥꯝ ꯇꯔꯨꯅꯤ ꯂꯦꯡꯈꯠꯄꯤꯔꯛꯅꯕ ꯅꯣꯡꯂꯨꯛꯅ ꯀꯧꯁꯤꯟꯖꯔꯤ꯫ ꯂꯦꯡꯈꯠꯄꯤꯔꯛꯁꯤ ꯏꯃꯥ ꯏꯕꯦꯝꯃ ꯀꯩꯁꯥꯝ ꯇꯔꯨꯅꯤ꯫ ꯑꯍꯜ ꯑꯣꯏꯕꯅ ꯃꯔꯝ ꯑꯣꯏꯔꯀꯥꯟꯗ, ꯏꯃꯥꯒꯤ ꯃꯁꯥꯒꯤ ꯑꯅꯥꯕꯅ ꯃꯔꯝ ꯑꯣꯏꯔꯀꯥꯟꯗ ꯑꯁꯤꯒꯨꯝꯂꯕ ꯃꯤꯌꯥꯝꯅ ꯏꯀꯥꯏ ꯈꯨꯝꯅꯕ ꯎꯠꯄꯒꯤ ꯊꯧꯔꯝ ꯑꯁꯤ ꯏꯃꯥ ꯏꯕꯦꯝꯃ ꯀꯩꯁꯥꯝ ꯇꯔꯨꯅꯤ ꯃꯐꯝꯁꯤꯗ ꯁꯔꯨꯛ ꯌꯥꯕ ꯉꯝꯗꯕꯅ ꯃꯔꯝ ꯑꯣꯏꯔꯀꯥꯟꯗ ꯄꯨꯝꯅꯃꯛꯅ ꯅꯨꯡꯉꯥꯏꯇꯕ ꯎꯠꯆꯔꯤ꯫ ꯄꯨꯝꯅꯃꯛꯀꯤ ꯃꯍꯨꯠ ꯁꯤꯟꯖꯔꯀꯥꯟꯗ ꯏꯃꯥꯕꯨꯁꯨ ꯏꯀꯣꯛ ꯅꯣꯟꯖꯔꯤ꯫ ꯃꯊꯪꯗ ꯏꯀꯥꯏ ꯈꯨꯝꯅꯖꯔꯤꯕꯤ ꯏꯃꯥ ꯂꯧꯔꯦꯝꯕꯝ ꯉꯥꯟꯕꯤ, ꯏꯃꯥ ꯃꯌꯥꯝꯅ ꯈꯥꯉꯦꯝꯕꯝ ꯅꯤꯉꯣꯜ ꯂꯧꯔꯦꯝꯕꯝ ꯉꯥꯟꯕꯤ, ꯃꯌꯥꯝꯅ ꯏꯃꯥ ꯉꯥꯟꯕꯤ ꯍꯥꯏꯅ ꯈꯪꯅꯔꯤꯕꯤ ꯏꯃꯥ ꯑꯁꯤ ꯏꯪ ꯁꯣꯛ 1950ꯒꯤ ꯑꯣꯛꯇꯣꯕꯔꯒꯤ ꯇꯥꯡ 29ꯗ ꯕꯤꯁꯦꯟꯄꯨꯔ ꯗꯤꯁꯇ꯭ꯔꯤꯛꯀꯤ ꯃꯅꯨꯡ ꯆꯟꯅ ꯂꯩꯕ ꯋꯥꯔꯗ ꯅꯝꯕꯔ 8ꯗ ꯊꯤꯌꯥꯝ ꯂꯩꯀꯥꯏꯗ ꯄꯣꯛꯈꯤ꯫ ꯂꯩꯈꯤꯗꯕ ꯈꯥꯉꯦꯝꯕꯝ ꯃꯅꯤ ꯁꯤꯡꯍ ꯑꯃꯁꯨꯡ ꯂꯩꯈꯤꯗꯕꯤ ꯇꯣꯝꯕꯤꯃꯆꯥ ꯗꯦꯕꯤ ꯑꯅꯤꯒꯤ ꯃꯆꯥ ꯅꯤꯄꯥꯟꯒꯤ ꯃꯅꯨꯡꯗ ꯏꯃꯥ ꯉꯥꯟꯕꯤꯅ ꯏꯇꯣꯟ ꯇꯣꯟꯕꯤ ꯑꯣꯏꯅ ꯇꯥꯏꯕꯪꯄꯥꯟ ꯐꯥꯎꯔꯛꯈꯤ꯫ ꯏꯪ ꯁꯣꯛ 1974ꯗ ꯏꯃꯥ ꯉꯥꯟꯕꯤ ꯑꯃꯁꯨꯡ ꯂꯩꯈꯤꯗ꯭ꯔꯕ ꯀꯃꯜ ꯂꯧꯔꯦꯝꯕꯝꯒ ꯌꯨꯝ ꯄꯥꯟꯃꯤꯟꯅꯗꯨꯅ ꯍꯧꯖꯤꯛ ꯍꯧꯖꯤꯛ ꯑꯉꯥꯡ ꯃꯔꯤ, ꯅꯨꯄꯥ ꯑꯅꯤ, ꯅꯨꯄꯤ ꯑꯅꯤꯒꯤ ꯃꯃꯥ ꯑꯣꯏꯔꯤ꯫ ꯍꯧꯖꯤꯛ ꯕꯤꯁꯦꯟꯄꯨꯔ ꯗꯤꯁꯇ꯭ꯔꯤꯛ ꯋꯥꯔꯗ ꯅꯝꯕꯔ 6ꯇ ꯃꯤꯅꯤ ꯁꯦꯀ꯭ꯔꯦꯇꯔꯤꯌꯦꯠ ꯃꯅꯥꯛꯇ ꯂꯩꯔꯤ꯫ ꯒ꯭ꯔꯦꯖꯨꯑꯦꯠ ꯂꯣꯏꯁꯤꯜꯂꯛꯄꯒꯤ ꯏꯪ ꯁꯣꯛ 1974 ꯕꯤꯁꯦꯟꯄꯨꯔ ꯗꯤꯁꯇ꯭ꯔꯤꯛꯀꯤ ꯑꯣꯏꯅ ꯅꯨꯖꯥ ꯂꯤꯁꯤꯡ ꯃꯔꯨꯞ ꯀꯧꯕ ꯁꯪꯁꯊꯥꯟ ꯑꯃꯒꯤ ꯄ꯭ꯔꯁꯤꯗꯦꯟꯠ ꯑꯣꯏꯗꯨꯅ ꯏꯪ ꯁꯣꯛ 1974ꯗꯒꯤ ꯃꯤꯌꯥꯝꯒꯤ ꯊꯕꯛꯇ ꯌꯥꯎꯕ ꯍꯧꯔꯛꯈꯤ꯫ ꯏꯪ ꯁꯣꯛ 1996ꯇ All Manipur Social Reformation and Development ꯁꯃꯥꯖꯇ ꯌꯥꯎꯔꯛꯇꯨꯅ ꯃꯇꯝꯗꯨꯗ ꯏꯃꯥ ꯆꯥꯎꯕꯤꯒ ꯂꯣꯏꯅꯅ ꯂꯩꯕꯥꯛꯀꯤ ꯊꯕꯛ ꯊꯧꯔꯥꯡ ꯀꯌꯥꯗ ꯁꯔꯨꯛ ꯌꯥꯔꯛꯈꯤ꯫ ꯏꯪ ꯁꯣꯛ 2001ꯒꯤ ꯃꯅꯤꯄꯨꯔꯒꯤ ꯁꯛꯇꯝ ꯀꯥꯏꯕ ꯌꯥꯔꯣꯏ ꯍꯥꯏꯕꯒꯤ ꯑꯀꯟꯕ ꯈꯣꯡꯖꯪꯗ ꯁꯔꯨꯛ ꯌꯥꯗꯨꯅ ꯌꯨꯅꯥꯏꯇꯦꯗ ꯀꯃꯤꯇꯤ ꯃꯅꯤꯄꯨꯔ, UCMꯗ ꯌꯥꯎꯔꯛꯈꯤ꯫ ꯁꯦꯀ꯭ꯔꯦꯇꯔꯤ ꯑꯦꯛꯁꯇꯔꯅꯦꯜ ꯑꯦꯐꯤꯌꯔꯁꯀꯤ ꯊꯧꯁꯨ ꯄꯨꯔꯛ ꯚꯥꯏꯁ ꯄ꯭ꯔꯁꯤꯗꯦꯟꯠ ꯑꯣꯏꯅ ꯊꯧ ꯄꯨꯕꯤꯔꯛꯈꯤ꯫ ꯂꯣꯏꯅꯅ ꯏꯪ ꯁꯣꯛ 2004ꯒꯤ ꯑꯥꯒꯁꯀꯤ ꯇꯥꯡ 18ꯗ ꯃꯣꯅꯣꯔꯃꯥꯕꯨ ꯍꯥꯠꯈꯤꯕꯒꯤ ꯏꯍꯧꯗ ꯄꯨꯂꯤꯁꯅ ꯐꯥꯗꯨꯅ ꯖꯦꯜꯗ ꯊꯝꯈꯤꯕ, ꯊꯥ 2 ꯃꯈꯥꯏ ꯂꯩꯈꯤꯕ ꯃꯇꯨꯡꯗ ꯈꯥꯏꯔꯣꯟ ꯀꯩꯊꯦꯜ ꯄꯨꯂꯤꯁꯀꯤ ꯈꯨꯠꯇ ꯂꯩꯈꯤꯗ꯭ꯔꯕ ꯔꯕꯤꯅꯥ ꯑꯃꯗꯤ ꯁꯟꯖꯤꯠꯀꯤ ꯏꯍꯧꯗ ꯁꯣꯛ 2009ꯒꯤ ꯑꯥꯒꯁꯀꯤ ꯇꯥꯡ 4ꯗ ꯄꯨꯂꯤꯁꯅ ꯐꯥꯗꯨꯅ ꯏꯃꯥ ꯑꯁꯤꯒꯤ ꯃꯊꯛꯇ